ꯃꯁꯥꯃꯛꯀꯤ ꯂꯣꯏꯅꯕꯤ ꯊꯥꯡꯅ ꯊꯤꯜꯂꯝꯂꯒ ꯆꯦꯜꯂꯛꯄꯗ ꯒꯥꯔꯤꯅ ꯇꯛꯄꯗ ꯁꯤꯔꯦ꯫ ꯆꯉꯥꯡꯒꯩ ꯇꯦꯖꯄꯨꯔ ꯃꯌꯥꯏ ꯂꯩꯀꯥꯏꯗꯒꯤ ꯂꯥꯏꯔꯦꯟꯂꯥꯛꯄꯝ ꯑꯣꯡꯕꯤ ꯔꯣꯍꯤꯅꯤ ꯀꯧꯕꯤ ꯃꯁꯥꯒꯤ ꯆꯍꯤ 60ꯔꯣꯝ ꯁꯨꯔꯕ ꯅꯨꯄꯤ ꯑꯃ ꯊꯥꯡꯅ ꯊꯤꯜꯂꯝꯂꯕ ꯃꯇꯨꯡꯗ ꯅꯥꯟꯊꯣꯛꯇꯨꯅ ꯆꯦꯜꯂꯛꯄꯗ ꯃꯄꯨꯔꯣꯏꯕ ꯃꯤꯅꯤ ꯇ꯭ꯔꯛ ꯑꯃꯅ ꯇꯛꯄꯗ ꯃꯐꯝ ꯑꯗꯨꯗ ꯂꯩꯈꯤꯗ꯭ꯔꯦ꯫ ꯂꯩꯈꯤꯗ꯭ꯔꯕ ꯅꯨꯄꯥ ꯑꯗꯨꯒꯤ ꯃꯃꯤꯡ ꯂꯥꯏꯔꯦꯟꯂꯥꯛꯄꯝ ꯕꯤꯙꯨ, ꯆꯍꯤ 60, ꯑꯄꯣꯛꯄꯒꯤ ꯃꯃꯤꯡ ꯂꯩꯈꯤꯗ꯭ꯔꯕ ꯕꯤꯔꯣ ꯀꯧꯏ꯫ ꯆꯉꯥꯡꯒꯩ ꯇꯦꯖꯄꯨꯔ ꯃꯌꯥꯏ ꯂꯩꯀꯥꯏꯗꯒꯤꯅꯤ꯫ ꯃꯍꯥꯛꯀꯤ ꯂꯣꯏꯅꯕꯤꯕꯨ ꯊꯥꯡꯅ ꯊꯤꯜꯂꯝꯂꯕ ꯃꯇꯨꯡꯗ ꯇꯨ ꯋꯤꯂꯔ ꯒꯥꯔꯤ ꯑꯃ ꯇꯣꯡꯗꯨꯅ ꯅꯥꯟꯊꯣꯔꯛꯈꯤ꯫ ꯑꯗꯨꯕꯨ ꯒꯣꯂꯥꯏ ꯑꯃ ꯂꯩꯁꯤꯜꯂꯛꯄꯗ ꯃꯤꯅꯤ ꯇ꯭ꯔꯛ ꯑꯗꯨꯒ ꯊꯦꯡꯒꯥꯏꯅꯈꯤ ꯑꯃꯁꯨꯡ ꯃꯐꯝ ꯑꯗꯨꯃꯛꯇꯗ ꯊꯧꯗꯣꯛ ꯑꯗꯨꯅ ꯃꯔꯝ ꯑꯣꯏꯔꯒ ꯂꯩꯈꯤꯗ꯭ꯔꯦ ꯍꯥꯏꯔꯤ꯫ ꯅꯨꯄꯤ ꯑꯗꯨ ꯃꯤꯌꯥꯝꯅ ꯍꯣꯁꯄꯤꯇꯥꯜꯗ ꯄꯨꯈꯠꯇꯨꯅ ꯂꯥꯏꯀꯠꯅꯔꯤ꯫ ꯆꯍꯤ 55 ꯁꯨꯔꯕ ASI ꯅꯨꯄꯥ ꯑꯃꯅ ꯆꯍꯤ 11ꯗ ꯉꯥꯏꯔꯤꯕꯤ ꯅꯨꯄꯤ ꯃꯆꯥ ꯑꯃ ꯏꯖꯠ ꯃꯥꯡꯍꯜꯂꯝꯂꯦ꯫ ꯆꯠꯂꯤꯕ ꯊꯥ ꯑꯁꯤꯒꯤ ꯇꯥꯡ 16ꯇ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯍꯩꯔꯣꯛ ꯄꯥꯔꯠ 3 ꯇꯧꯔꯥꯡꯕꯝ ꯂꯩꯀꯥꯏꯗꯒꯤ ꯆꯍꯤ 55ꯒꯤ ꯅꯨꯄꯥ ꯑꯃꯅ ꯆꯍꯤ 11 ꯈꯛꯇ ꯉꯥꯏꯔꯤꯕꯤ ꯅꯨꯄꯤ ꯃꯆꯥ ꯑꯃꯕꯨ ꯏꯖꯠ ꯃꯥꯡꯍꯜꯂꯝꯃꯤ ꯍꯥꯏꯕꯒꯤ ꯃꯇꯥꯡꯗ ꯋꯥꯀꯠ ꯃꯤꯐꯝ ꯐꯝꯈ꯭ꯔꯦ꯫ ꯊꯧꯗꯣꯛ ꯑꯗꯨꯗ ꯆꯦꯟꯅꯔꯤꯕ ꯅꯨꯄꯥ ꯑꯗꯨꯒꯤ ꯃꯃꯤꯡ ꯅꯤꯡꯊꯧꯖꯝ ꯃꯣꯍꯤꯟꯗ꯭ꯔꯣ ꯁꯤꯡꯍ, ꯆꯍꯤ 55, ꯑꯄꯣꯛꯄ ꯂꯩꯈꯤꯗ꯭ꯔꯕ ꯃꯙꯨꯃꯪꯒꯣꯜ ꯀꯧꯏ꯫ ꯍꯩꯔꯣꯛ ꯄꯥꯔꯠ 3 ꯇꯧꯔꯥꯡꯕꯝ ꯂꯩꯀꯥꯏꯗꯒꯤꯅꯤ ꯍꯥꯏꯔꯤ꯫ ꯃꯍꯥꯛ ꯍꯩꯔꯣꯛ ꯄꯨꯂꯤꯁ ꯁ꯭ꯇꯦꯁꯟꯗ ASI ꯑꯣꯏꯅ ꯊꯕꯛ ꯇꯧꯕꯅꯤ ꯍꯥꯏꯔꯤ꯫ ꯉꯁꯤꯒꯤ ꯋꯥꯀꯠ ꯃꯤꯐꯝ ꯑꯗꯨꯒ ꯃꯔꯤ ꯂꯩꯅꯅ ꯍꯩꯔꯣꯛ ꯑꯄꯨꯟꯕ ꯃꯩꯔꯥ ꯄꯥꯏꯕꯤꯒꯤ ꯑꯦꯗꯚꯥꯏꯖꯔ KH ꯒꯨꯅꯃꯅꯤꯅ ꯄꯥꯎꯃꯤꯁꯤꯡꯗ ꯍꯥꯏ, ꯅꯨꯄꯤ ꯑꯉꯥꯡꯕꯨ ꯁꯦꯟꯅꯅꯕ ꯂꯩꯔꯤꯕ ꯃꯅꯤꯄꯨꯔ ꯄꯨꯂꯤꯁꯀꯤ ASI ꯃꯣꯍꯤꯟꯗ꯭ꯔꯣꯅ ꯂꯩꯀꯥꯏ ꯑꯃꯠꯇꯗ ꯂꯩꯃꯤꯟꯅꯕꯤ ꯅꯨꯄꯤ ꯃꯆꯥ ꯑꯃꯗ ꯆꯠꯊꯈꯤꯕ ꯔꯦꯞ ꯑꯁꯤ ꯊꯃꯣꯏ ꯁꯣꯛꯅ ꯅꯨꯡꯉꯥꯏꯇꯦ꯫ ꯃꯍꯥꯛꯄꯨ ꯀꯟꯗꯤꯁꯟ ꯑꯃꯠꯇꯗ ꯕꯦꯜ ꯑꯥꯎꯠ ꯇꯧꯕꯤꯗꯅꯕ ꯑꯃꯗꯤ ꯃꯔꯤ ꯂꯩꯅꯕ ꯂꯩꯉꯥꯛꯀꯤ ꯑꯣꯊꯣꯔꯤꯇꯤꯁꯤꯡꯅ ꯃꯍꯥꯛꯄꯨ ꯑꯍꯛꯄ ꯆꯩꯔꯥꯛ ꯄꯤꯕꯤꯌꯨ꯫ ꯈꯪꯅ ꯆꯥꯟꯅꯕꯒꯤ ꯌꯦꯡꯂꯒ ꯀꯔꯤꯒꯨꯝꯕ ꯍꯤꯔꯝ ꯑꯃꯠꯇꯗ ꯕꯦꯜ ꯑꯥꯎꯠ ꯇꯧꯕꯤꯒꯅꯨ꯫ ꯃꯄꯨꯟꯁꯤ ꯆꯨꯞꯄ ꯖꯦꯜꯗ ꯊꯝꯕ ꯄꯥꯝꯃꯤ ꯍꯥꯏꯔꯤ꯫ ꯉꯁꯤꯒꯤ ꯋꯥꯀꯠ ꯃꯤꯐꯝ ꯑꯗꯨꯒ ꯃꯔꯤ ꯂꯩꯅꯅ ꯇꯧꯔꯥꯡꯕꯝ ꯂꯩꯀꯥꯏ ꯌꯨꯊ ꯀ꯭ꯂꯕꯀꯤ ꯁꯦꯀ꯭ꯔꯦꯇꯔꯤ ꯊꯣꯛꯆꯣꯝ ꯔꯥꯖꯦꯁꯅ ꯍꯥꯏ, ꯑꯁꯤꯒꯨꯝꯕ ꯐꯠꯇ꯭ꯔꯕ ꯁꯥꯒ ꯄꯥꯡꯈꯛ ꯑꯣꯏꯔꯕ ꯃꯤꯑꯣꯏ ꯑꯁꯤꯕꯨ ꯃꯅꯤꯄꯨꯔ ꯂꯩꯉꯥꯛꯅ ꯑꯍꯛꯄ ꯆꯩꯔꯥꯛ ꯄꯤꯕꯤꯌꯨ꯫ ꯂꯣ ꯑꯦꯟ ꯑꯣꯔꯗꯔ ꯉꯥꯛꯂꯤꯕ ꯄꯨꯂꯤꯁ ꯗꯤꯄꯥꯔꯠꯃꯦꯟꯠꯄꯨ ꯃꯥꯏ ꯈꯨꯍꯜꯂꯤꯕ ꯑꯁꯤꯒꯨꯝꯕ ꯃꯤꯑꯣꯏ ꯀꯟꯈꯠꯄꯤꯒꯅꯨ꯫ ꯃꯣꯍꯤꯟꯗ꯭ꯔꯣꯒꯤ ꯃꯇꯥꯡꯗꯁꯨ ꯀꯅꯥꯒꯨꯝꯕ ꯑꯃꯠꯇꯅ ꯀꯦꯁ ꯄꯥꯏꯕꯤꯒꯅꯨ ꯍꯥꯏꯈꯤ꯫ ꯃꯣꯍꯤꯟꯗ꯭ꯔꯣꯕꯨ ꯃꯔꯥꯜꯒꯤ ꯃꯇꯨꯡ ꯏꯟꯅ ꯁꯤꯕꯒꯤ ꯑꯍꯛꯄ ꯆꯩꯔꯥꯛ ꯄꯤꯕꯤꯌꯨ꯫ ꯀꯔꯤꯒꯨꯝꯕ ꯃꯔꯥꯜꯒꯤ ꯃꯇꯨꯡ ꯏꯟꯅ ꯑꯍꯛꯄ ꯆꯩꯔꯥꯛ ꯄꯤꯕꯤꯗꯕ ꯇꯥꯔꯕꯗꯤ ꯑꯀꯟꯕ ꯈꯣꯡꯖꯪ ꯃꯈꯥ ꯇꯥꯅ ꯆꯪꯁꯤꯟꯈꯤꯒꯅꯤ ꯍꯥꯏꯅ ꯔꯥꯖꯦꯁꯅ ꯃꯈꯥ ꯇꯥꯅ ꯐꯣꯡꯗꯣꯛꯈꯤ꯫ ꯉꯁꯤꯒꯤ ꯋꯥꯀꯠ ꯃꯤꯐꯝ ꯑꯗꯨꯗ ꯔꯦꯄꯤꯁ ASI N ꯃꯣꯍꯤꯟꯗ꯭ꯔꯣ ꯁꯤꯕꯒꯤ ꯆꯩꯔꯥꯛ ꯄꯤꯒꯗꯕꯅꯤ, "We want justice, stop sexual harassment to minor child" ꯍꯥꯏꯕ ꯁ꯭ꯂꯣꯒꯥꯟ ꯌꯥꯎꯕ ꯄ꯭ꯂꯦ ꯀꯥꯔꯗꯁꯨ ꯁꯤꯖꯤꯟꯅꯈꯤ꯫ ꯋꯥꯀꯠ ꯃꯤꯐꯝ ꯑꯗꯨꯒ ꯃꯔꯤ ꯂꯩꯅꯅ ꯃꯣꯍꯤꯟꯗ꯭ꯔꯣꯕꯨ ꯃꯔꯥꯜꯒꯤ ꯃꯇꯨꯡ ꯏꯟꯅ ꯁꯤꯕꯒꯤ ꯑꯍꯛꯄ ꯆꯩꯔꯥꯛ ꯄꯤꯒꯗꯕꯅꯤ, ꯅꯨꯄꯤ ꯑꯉꯥꯡꯗ ꯔꯦꯞ ꯆꯠꯊꯕ ꯑꯀꯟꯕ ꯆꯩꯔꯥꯛ ꯄꯤꯒꯗꯕꯅꯤ, ꯁꯤꯕꯒꯤ ꯆꯩꯔꯥꯛ ꯄꯤꯒꯗꯕꯅꯤ ꯍꯥꯏꯅ ꯈꯣꯜꯂꯥꯎ ꯀꯌꯥꯁꯨ ꯂꯥꯎꯈꯤ꯫ ꯄꯟꯕ ꯌꯥꯏ, ꯆꯦꯟꯅꯔꯤꯕ ASI ꯅꯤꯡꯊꯧꯖꯝ ꯃꯣꯍꯤꯟꯗ꯭ꯔꯣ ꯁꯤꯡꯍ, ꯆꯍꯤ 55, ꯃꯊꯧꯗꯒꯤ ꯁꯁꯄꯦꯟ ꯇꯧꯕꯒ ꯂꯣꯏꯅꯅ ꯖꯨꯗꯤꯁꯤꯌꯦꯜ ꯀꯁꯇꯗꯤꯗ ꯔꯤꯃꯥꯟ ꯄꯤꯈ꯭ꯔꯦ ꯍꯥꯏꯔꯤ꯫ ꯆꯨꯔꯆꯥꯟꯄꯨꯔꯗꯒꯤ ꯄꯥꯏꯇꯦ ꯑꯃ ꯃꯍꯥꯛꯀꯤ ꯂꯣꯏꯅꯕꯤ ꯅꯨꯄꯤꯒ ꯂꯣꯏꯅꯅ ꯏꯝꯐꯥꯜꯗ ꯃꯃꯥ ꯈꯨꯔꯨꯝꯕ ꯂꯥꯛꯈ꯭ꯔꯦ꯫ ꯀꯨꯀꯤ ꯑꯃꯁꯨꯡ ꯃꯩꯇꯩꯒꯤ ꯃꯔꯛꯇ ꯊꯣꯛꯈꯤꯕ ꯀꯥꯡꯂꯨꯞꯀꯤ ꯏꯔꯥꯡꯅ ꯅꯍꯥꯟ ꯃꯈꯩ ꯆꯠꯊꯣꯛ ꯆꯠꯁꯤꯟ ꯌꯥꯔꯨꯗ꯭ꯔꯕ ꯃꯇꯨꯡꯗ, ꯃꯩꯇꯩꯅ ꯏꯝꯐꯥꯜ ꯑꯁꯤ ꯀꯥꯡꯂꯨꯞ ꯈꯨꯗꯤꯡꯃꯛꯀꯤ ꯑꯣꯄꯟ ꯑꯣꯏꯔꯦ ꯍꯥꯏꯅ ꯂꯥꯎꯊꯣꯛꯈꯤꯕꯒꯤ ꯃꯇꯨꯡ ꯏꯟꯅ, ꯃꯩꯇꯩ ꯅꯨꯄꯤ ꯂꯧꯕ ꯄꯥꯏꯇꯦ ꯑꯃ ꯉꯁꯤ ꯅꯨꯃꯤꯠ ꯌꯨꯡꯕ ꯃꯇꯨꯡꯗ ꯃꯍꯥꯛꯀꯤ ꯐꯦꯃꯤꯂꯤꯒ ꯂꯣꯏꯅꯅ ꯅꯨꯄꯤꯒꯤ ꯃꯃꯥ ꯈꯨꯔꯨꯝꯕ ꯂꯥꯛꯈ꯭ꯔꯦ꯫ ꯄꯥꯏꯇꯦ ꯅꯨꯄꯥ ꯑꯗꯨꯒꯤ ꯃꯃꯤꯡ ꯑꯦꯟꯊꯣꯅꯤ ꯅꯥꯎꯂꯣꯛ, ꯆꯍꯤ 60 ꯀꯧꯏ꯫ ꯃꯍꯥꯛ ꯆꯨꯔꯆꯥꯟꯄꯨꯔꯒꯤ ꯊꯥꯡꯂꯣꯟ ꯑꯦꯁꯦꯝꯕ꯭ꯂꯤ ꯀꯟꯁꯇꯤꯇꯨꯋꯦꯟꯁꯤꯗꯒꯤꯅꯤ꯫ ꯁꯣꯁꯤꯌꯦꯜ ꯑꯦꯛꯇꯤꯚꯤꯁ ꯑꯣꯏꯅ ꯃꯇꯝ ꯀꯌꯥꯒꯤ ꯃꯃꯥꯡꯗꯒꯤ ꯊꯕꯛ ꯇꯧꯔꯛꯄꯅꯤ꯫ ꯃꯍꯥꯛꯀꯤ ꯂꯣꯏꯅꯕꯤ ꯑꯗꯨꯒꯤ ꯃꯃꯤꯡ ꯑꯣꯀ꯭ꯔꯝ ꯖꯌꯥ ꯀꯧꯏ꯫ ꯃꯆꯥ ꯑꯃ ꯂꯩꯔꯦ꯫ ꯃꯍꯥꯛ ꯁꯤꯡꯖꯃꯩ ꯆꯤꯉꯥꯃꯈꯥ ꯌꯥꯡꯂꯦꯝ ꯂꯩꯀꯥꯏꯗꯒꯤꯅꯤ꯫ ꯃꯈꯣꯏꯅ ꯅꯍꯥꯟ ꯃꯈꯩ ꯗꯦꯜꯂꯤꯗ ꯂꯩꯔꯨꯕꯅꯤ꯫ ꯃꯅꯤꯄꯨꯔ ꯂꯩꯉꯥꯛꯅ ꯈꯨꯗꯣꯡꯊꯤꯕ ꯑꯃꯠꯇ ꯊꯣꯛꯍꯜꯂꯔꯣꯏ ꯍꯥꯏꯅ ꯐꯣꯡꯗꯣꯔꯛꯄ ꯑꯃꯁꯨꯡ ꯃꯩꯇꯩꯁꯤꯡꯅ ꯏꯝꯐꯥꯜꯗ ꯂꯥꯛꯄꯗ ꯀꯔꯤꯃꯠꯇ ꯑꯀꯤꯕ ꯄꯣꯛꯅꯤꯡꯉꯥꯏ ꯂꯩꯇꯦ ꯍꯥꯏꯔꯛꯄ ꯃꯇꯨꯡ ꯏꯟꯅ, ꯃꯍꯥꯛꯀꯤ ꯂꯣꯏꯅꯕꯤꯒꯤ ꯃꯃꯥ ꯈꯨꯔꯨꯝꯕꯒ ꯂꯣꯏꯅꯅ ꯊꯧꯖꯥꯜ ꯂꯧꯔꯨꯅꯕ ꯑꯦꯌꯥꯔꯄꯣꯔꯠꯇꯒꯤ ꯂꯥꯛꯄꯅꯤ꯫ ꯃꯍꯥꯛ ꯅꯨꯃꯤꯠ ꯅꯤꯅꯤ ꯍꯨꯝꯅꯤ ꯏꯝꯐꯥꯜꯗ ꯂꯩꯈꯤꯒꯅꯤ, ꯂꯩꯉꯥꯛꯀꯁꯨ ꯋꯥꯔꯤ ꯁꯥꯟꯅꯈꯤꯒꯅꯤ ꯍꯥꯏꯔꯤ꯫ ꯁꯔꯣꯏ ꯈꯥꯡꯕ ꯊꯤꯡꯈ꯭ꯔꯦ꯫ ꯌꯥꯝꯅ ꯉꯜꯂꯤꯉꯩ ꯃꯇꯝꯗꯒꯤ ꯂꯥꯏꯒꯤ ꯊꯕꯛ ꯊꯧꯔꯝ ꯑꯃꯗ ꯆꯤꯠꯊ ꯅꯥꯟꯊꯕ ꯌꯥꯎꯗꯅ ꯂꯥꯛꯈꯤꯕ ꯈꯨꯔꯥꯏ ꯑꯍꯣꯡꯄꯨꯡꯗ ꯉꯁꯤ ꯂꯝꯇꯥꯒꯤ ꯑꯍꯥꯟꯕꯒꯤ ꯁꯔꯣꯏ ꯈꯥꯡꯅꯅꯕ ꯈꯨꯔꯥꯏ ꯑꯍꯣꯡꯄꯨꯡ ꯃꯥꯏꯆꯧ ꯅꯤꯡꯁꯤꯡ ꯂꯨꯞꯅ ꯑꯊꯦꯟꯄꯣꯠꯀ ꯂꯣꯏꯅꯅ ꯂꯥꯛꯄꯗ ꯃꯐꯝ ꯑꯗꯨꯕꯨ ꯉꯥꯛ ꯁꯦꯟꯗꯨꯅ ꯂꯩꯔꯝꯕ ꯁꯦꯀ꯭ꯌꯨꯔꯤꯇꯤ ꯐꯣꯔꯁꯁꯤꯡꯅ ꯆꯪꯍꯟꯈꯤꯗ꯭ꯔꯦ꯫ ꯃꯗꯨꯅ ꯃꯔꯝ ꯑꯣꯏꯔꯒ ꯂꯝꯕꯤꯒꯤ ꯅꯥꯀꯜꯗ ꯑꯣꯏꯅ ꯁꯔꯣꯏ ꯈꯥꯡꯕꯒꯤ ꯊꯧꯔꯝ ꯄꯥꯡꯊꯣꯛꯈ꯭ꯔꯦ ꯍꯥꯏꯔꯤ꯫ CM Khemchand ꯗꯦꯜꯂꯤꯒꯤꯗꯃꯛ ꯏꯝꯐꯥꯜ ꯊꯥꯗꯣꯛꯈ꯭ꯔꯦ꯫ MLA ꯕꯨꯡꯖꯥꯒꯤꯟ ꯕꯥꯜꯇꯦ ꯂꯩꯈꯤꯗꯕꯒꯤ ꯑꯋꯥꯕ ꯐꯣꯡꯗꯣꯛꯈ꯭ꯔꯦ꯫ ꯊꯥꯡꯂꯣꯟ ꯑꯦꯁꯦꯝꯕ꯭ꯂꯤ ꯀꯟꯁꯇꯤꯇꯨꯋꯦꯟꯁꯤꯒꯤ MLA ꯕꯨꯡꯖꯥꯒꯤꯟ ꯕꯥꯜꯇꯦ ꯂꯩꯈꯤꯗ꯭ꯔꯦ ꯍꯥꯏꯔꯨꯔꯕ ꯃꯇꯨꯡꯗ ꯃꯤꯍꯨꯟ ꯂꯩꯔꯤ ꯑꯃꯨꯛ ꯍꯥꯏꯅꯔꯛꯄꯗꯒꯤ ꯂꯩꯉꯥꯛꯀꯤ ꯑꯣꯏꯕ ꯊꯕꯛ ꯊꯧꯔꯝꯁꯤꯡ ꯃꯈꯥ ꯆꯠꯊꯕ ꯑꯣꯏꯅ ꯆꯤꯐ ꯃꯤꯅꯤꯁꯇꯔ ꯈꯦꯝꯆꯥꯟ ꯗꯦꯜꯂꯤꯒꯤꯗꯃꯛ ꯏꯝꯐꯥꯜ ꯊꯥꯗꯣꯛꯈ꯭ꯔꯦ꯫ ꯃꯍꯥꯛꯅ ꯏꯝꯐꯥꯜ ꯊꯥꯗꯣꯛꯂꯝꯗꯥꯏꯗ MLA ꯑꯁꯤ ꯂꯩꯈꯤꯗ꯭ꯔꯦ ꯍꯥꯏꯅ ꯀꯟꯐꯥꯔꯝ ꯇꯧꯔꯛꯄꯗꯒꯤ ꯑꯋꯥꯕ ꯐꯣꯡꯗꯣꯛꯄꯒꯤ ꯃꯦꯁꯦꯖ ꯑꯃꯁꯨ ꯊꯥꯗꯣꯔꯛꯈ꯭ꯔꯦ꯫ ꯄꯥꯎ ꯑꯁꯤꯅ ꯃꯈꯥ ꯇꯥꯅ ꯍꯥꯏ, ꯆꯤꯐ ꯃꯤꯅꯤꯁꯇꯔ Y Khemchand ꯃꯍꯥꯛꯀꯤ ꯁꯦꯀ꯭ꯔꯦꯇꯔꯤ ꯑꯃꯁꯨꯡ ꯑꯇꯣꯞꯄ ꯑꯣꯐꯤꯁꯤꯌꯦꯜ ꯑꯃꯒ ꯃꯈꯣꯏ ꯑꯍꯨꯝ ꯉꯁꯤ ꯅꯨꯡꯊꯤꯜ ꯄꯨꯡ 3 ꯇꯥꯕꯗ ꯏꯝꯐꯥꯜ ꯊꯥꯗꯣꯛꯈꯤ꯫ ꯍꯟꯗꯛꯀꯤ ꯆꯤꯐ ꯃꯤꯅꯤꯁꯇꯔꯒꯤ ꯈꯣꯡꯆꯠ ꯑꯁꯤ ꯈ꯭ꯋꯥꯏꯗꯒꯤ ꯊꯕꯛ ꯌꯥꯝꯕ ꯑꯣꯏꯒꯗꯧꯔꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍ ꯎꯅꯕꯇ ꯅꯠꯇꯅ ꯑꯇꯩ ꯃꯤꯅꯤꯁꯇꯔ ꯃꯌꯥꯝ ꯑꯃꯁꯨ ꯃꯍꯥꯛꯅ ꯃꯊꯪ ꯃꯊꯪ ꯎꯅꯒꯗꯧꯔꯤ꯫ ꯎꯅꯒꯗꯧꯔꯤꯕꯁꯤꯡ ꯑꯗꯨꯒꯤ ꯃꯅꯨꯡꯗ ꯗꯤꯐꯦꯟꯁ ꯃꯤꯅꯤꯁꯇꯔ ꯔꯥꯖꯅꯥꯊ ꯁꯤꯡꯍ, Union Transport and Highways Minister Nitin ꯒꯗꯀꯔꯤ, BJPꯒꯤ national president Nitin ꯅꯥꯕꯤꯟ ꯑꯃꯁꯨꯡ ꯑꯇꯩ ꯐꯪꯁꯅꯔꯤ ꯀꯌꯥꯁꯨ ꯈꯣꯡꯆꯠ ꯑꯁꯤꯗ ꯎꯅꯒꯅꯤ꯫ ꯃꯍꯥꯛ ꯊꯥ ꯑꯁꯤꯒꯤ 23ꯗ ꯏꯝꯐꯥꯜꯗ ꯍꯜꯂꯛꯄ ꯌꯥꯏ꯫ ꯃꯍꯥꯛꯅ ꯍꯦꯛ ꯍꯜꯂꯛꯄꯒ ꯂꯩꯉꯥꯛ ꯆꯥꯎꯊꯣꯛꯀꯅꯤ ꯍꯥꯏꯔꯤ꯫ ꯑꯃꯔꯣꯝꯗ, CMꯅ ꯊꯥꯗꯣꯔꯛꯄ ꯑꯋꯥꯕ ꯐꯣꯡꯗꯣꯛꯄꯒꯤ ꯆꯦꯔꯣꯜ ꯑꯃꯗ ꯍꯥꯏꯔꯤꯕꯅ, ꯂꯩꯈꯤꯗ꯭ꯔꯕ MLA ꯕꯥꯜꯇꯦ ꯃꯤꯌꯥꯝꯒꯤ ꯃꯤꯍꯨꯠ ꯑꯣꯏꯅ ꯑꯣꯏꯕꯇ ꯅꯠꯇꯅ ꯄꯨꯟꯁꯤ ꯆꯨꯞꯄ ꯃꯅꯤꯄꯨꯔ ꯆꯥꯎꯈꯠꯅꯅꯕ ꯊꯧꯔꯥꯡ ꯀꯌꯥ ꯂꯧꯈꯠꯇꯨꯅ ꯂꯥꯛꯈꯤꯕ ꯂꯨꯆꯤꯡꯕꯅꯤ꯫ ꯃꯍꯥꯛꯅ ꯆꯣꯛꯊꯕ ꯅꯥꯏꯗꯅ ꯃꯤꯑꯣꯏ ꯀꯌꯥꯒꯤ ꯄꯨꯟꯁꯤꯗ ꯑꯍꯣꯡꯕ ꯄꯨꯔꯛꯅꯕ ꯍꯣꯠꯅꯗꯨꯅ ꯂꯥꯛꯈꯤ꯫ ꯃꯍꯥꯛꯀꯨꯝꯕ ꯂꯨꯆꯤꯡꯕ ꯑꯃ ꯂꯩꯈꯤꯗꯕ ꯍꯥꯏꯕꯁꯤ ꯏꯃꯨꯡ ꯃꯅꯨꯡ ꯑꯃꯁꯨꯡ ꯊꯥꯟꯂꯣꯟ ꯑꯦꯁꯦꯝꯕ꯭ꯂꯤ ꯀꯟꯁꯇꯤꯇꯨꯋꯦꯟꯁꯤꯒꯤ ꯈꯛ ꯅꯠꯇꯅ ꯃꯅꯤꯄꯨꯔ ꯄꯨꯝꯕꯒꯤ ꯑꯆꯧꯕ ꯃꯥꯡꯖꯕ ꯑꯃꯅꯤ꯫ ꯄꯨꯛꯆꯦꯜ ꯁꯦꯡꯕ ꯑꯃꯁꯨꯡ ꯃꯤꯌꯥꯝꯒꯤ ꯌꯥꯏꯐꯕꯇ ꯈꯟꯕ ꯂꯨꯆꯤꯡꯕ ꯑꯃ ꯃꯥꯡꯖꯔꯦ ꯍꯥꯏꯔꯤ꯫ ꯑꯍꯥꯡꯕ ꯄ꯭ꯂꯥꯁꯇꯤꯛ ꯕꯣꯇꯜ ꯀꯦꯖꯤꯗ ꯂꯨꯄꯥ 17ꯇ ꯈꯣꯝꯖꯤꯟꯕꯒꯤ ꯊꯕꯛ ꯍꯧꯗꯣꯛꯂꯒꯅꯤ꯫ ꯄ꯭ꯂꯥꯁꯇꯤꯛ ꯕꯣꯇꯜꯅ ꯑꯣꯏꯍꯜꯂꯛꯂꯤꯕ ꯏꯁꯨꯁꯤꯡ ꯊꯤꯡꯅꯅꯕ ꯑꯍꯥꯡꯕ ꯄ꯭ꯂꯥꯁꯇꯤꯛ ꯕꯣꯇꯜ ꯀꯦꯖꯤ ꯑꯃꯗ ꯂꯨꯄꯥ 17ꯇ ꯈꯣꯝꯖꯤꯟꯕꯒꯤ ꯈꯣꯡꯊꯥꯡ ꯑꯊꯨꯕꯗ ꯍꯧꯗꯣꯛꯂꯒꯅꯤ ꯍꯥꯏꯅ MLA Khumukcham ꯖꯣꯏꯀꯤꯁꯟꯅ ꯐꯣꯡꯗꯣꯛꯈ꯭ꯔꯦ꯫ ꯋꯥꯐꯝ ꯑꯁꯤ Directorate of Environment and Climate Changeꯅ ꯊꯥꯡꯃꯩꯕꯟ ꯀꯦꯟꯗ꯭ꯔ ꯗꯦꯕꯂꯞꯃꯦꯟꯠ ꯑꯣꯔꯒꯅꯥꯏꯖꯦꯁꯟ ꯇꯥꯛꯗꯣꯒ ꯈꯨꯠꯁꯝꯅꯗꯨꯅ ꯊꯥꯡꯃꯩꯕꯟ ꯀꯦꯟꯗ꯭ꯔꯒꯤ ꯀ꯭ꯂꯕꯁꯤꯡꯒꯤ ꯈꯨꯠꯊꯥꯡꯗ ꯄ꯭ꯂꯥꯁꯇꯤꯛ ꯕꯣꯇꯜ ꯕꯦꯡꯛ ꯈꯨꯠꯁꯤꯟꯅꯕꯒ ꯃꯔꯤ ꯂꯩꯅꯅ ꯊꯥꯡꯃꯩꯕꯟ ꯑꯦꯁꯦꯝꯕ꯭ꯂꯤ ꯀꯟꯁꯇꯤꯇꯨꯋꯦꯟꯁꯤꯒꯤ MLA Khumukcham ꯖꯣꯏꯀꯤꯁꯟꯅ ꯐꯣꯡꯗꯣꯛꯈꯤꯕꯅꯤ꯫ ꯈꯨꯌꯥꯊꯣꯡ ꯃꯜꯇꯤꯄꯔꯄꯁ ꯍꯣꯜꯗ ꯄꯥꯡꯊꯣꯛꯄ ꯄ꯭ꯂꯥꯁꯇꯤꯛ ꯕꯣꯇꯜ ꯕꯦꯡꯛ ꯈꯨꯠꯁꯤꯟꯅꯕꯒꯤ ꯊꯧꯔꯝ ꯑꯗꯨꯗ Directorate of Environment and Climate Changeꯀꯤ director doctor T Brajakumar, ꯇꯥꯛꯗꯣꯒꯤ president Khulem ꯅꯕꯀꯨꯃꯥꯔ, ꯀꯥꯝꯗꯦꯕ ꯇ꯭ꯔꯁꯠꯀꯤ ꯆꯦꯌꯔꯃꯦꯟ ꯊꯣꯉꯥꯝ ꯖꯦꯁꯨꯁꯦꯟꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯗꯥꯛꯇꯔ ꯇꯤ ꯕ꯭ꯔꯖꯀꯨꯃꯥꯔꯅ ꯐꯣꯡꯗꯣꯛꯈꯤꯕꯗ, ꯁꯤꯖꯤꯟꯅꯕ ꯂꯣꯏꯔꯒ ꯃꯐꯝ ꯆꯥꯗꯅ ꯍꯨꯟꯗꯣꯛꯂꯤꯕ ꯄ꯭ꯂꯥꯁꯇꯤꯛꯁꯤꯡ ꯑꯁꯤ ꯏꯁꯤꯡ ꯑꯃꯗꯤ ꯂꯩꯅꯨꯡꯗ ꯐꯨꯝꯈ꯭ꯔꯒ ꯃꯗꯨꯗꯒꯤ ꯊꯣꯛꯂꯛꯄ ꯃꯥꯏꯀ꯭ꯔꯣ ꯑꯃꯁꯨꯡ ꯃꯣꯅꯣ ꯄ꯭ꯂꯥꯁꯇꯤꯛꯁꯤꯡ ꯉꯥꯅ ꯆꯥꯔꯤ ꯍꯥꯏꯈꯤ꯫ BJPꯒꯤ ꯋꯥꯔꯀꯔꯁꯤꯡꯅ ꯔꯥꯍꯨꯜ ꯒꯥꯟꯙꯤꯗ ꯑꯃꯨꯕ ꯐꯤꯔꯥꯜ ꯎꯠꯇꯨꯅ ꯄ꯭ꯔꯣꯇꯦꯁ ꯇꯧꯈ꯭ꯔꯦ꯫ ꯅ꯭ꯌꯨ ꯗꯦꯜꯂꯤꯗ ꯄꯥꯡꯊꯣꯛꯄ AI ꯁꯃꯤꯠꯇ ꯏꯟꯗꯤꯌꯟ ꯌꯨꯊ ꯀꯪꯒ꯭ꯔꯦꯁꯀꯤ ꯋꯥꯔꯀꯔꯁꯤꯡꯅ ꯐꯨꯔꯤꯠ ꯂꯧꯊꯣꯛꯂꯒ ꯄ꯭ꯔꯣꯇꯦꯁ ꯇꯧꯈ꯭ꯔꯕ ꯃꯇꯨꯡꯗ, BJPꯒꯤ ꯋꯥꯔꯀꯔꯁꯤꯡꯅ ꯉꯁꯤ ꯃꯨꯝꯕꯥꯏꯗ ꯀꯪꯒ꯭ꯔꯦꯁ ꯂꯨꯆꯤꯡꯕ ꯔꯥꯍꯨꯜ ꯒꯥꯟꯙꯤꯗ ꯑꯃꯨꯕ ꯐꯤꯔꯥꯜ ꯎꯠꯇꯨꯅ ꯈꯣꯡꯖꯪ ꯆꯪꯁꯤꯟꯈ꯭ꯔꯦ꯫ ꯂꯣꯛ ꯁꯚꯥꯗ ꯂꯤꯗꯔ ꯑꯣꯐ ꯑꯣꯄꯣꯖꯤꯁꯟ ꯑꯣꯏꯅ ꯂꯩꯔꯤꯕ ꯔꯥꯍꯨꯜ ꯒꯥꯟꯙꯤꯅ ꯀꯨꯝꯖꯥ 2014ꯒꯤ RSS ꯗꯤꯐꯦꯃꯦꯁꯟ ꯀꯦꯁ ꯑꯃꯒ ꯃꯔꯤ ꯂꯩꯅꯅ ꯚꯤꯋꯥꯟꯗꯤ ꯑꯦꯗꯤꯁꯅꯦꯜ ꯁꯦꯁꯟ ꯀꯣꯔꯠꯇ ꯂꯥꯛꯄꯗ BJPꯒꯤ ꯋꯥꯔꯀꯔꯁꯤꯡꯅ ꯈꯣꯡꯖꯪ ꯆꯪꯁꯤꯟꯈꯤꯕꯅꯤ꯫ ꯔꯥꯍꯨꯜ ꯂꯥꯛꯇ꯭ꯔꯤꯉꯩꯒꯤ ꯃꯥꯡꯑꯣꯏꯅꯅ ꯂꯣꯀꯦꯜ ꯑꯦꯗꯃꯤꯅꯤꯁꯇ꯭ꯔꯦꯁꯟꯁꯤꯡꯅ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯂꯧꯈꯠꯈꯤ꯫ ꯅꯥꯀꯜ ꯑꯃꯔꯣꯝꯗ, BJPꯒꯤ ꯌꯨꯕ ꯃꯣꯔꯆꯥꯅ ꯉꯁꯤ ꯅ꯭ꯌꯨ ꯗꯦꯜꯂꯤꯗ ꯀꯪꯒ꯭ꯔꯦꯁ ꯄꯥꯔꯇꯤꯒꯤ ꯃꯥꯌꯣꯛꯇ ꯇꯣꯈꯥꯏꯕ ꯄ꯭ꯔꯣꯇꯦꯁ ꯑꯃ ꯇꯧꯈꯤ꯫ ꯃꯃꯥꯡꯗ ꯏꯟꯗꯤꯌꯥꯟ ꯌꯨꯊ ꯀꯪꯒ꯭ꯔꯦꯁꯀꯤ ꯃꯦꯝꯕꯔ 10 ꯚꯥꯔꯠ ꯃꯥꯟꯗꯄꯝꯗ ꯆꯪꯁꯤꯟꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯥꯌꯣꯛꯇ ꯁ꯭ꯂꯣꯒꯥꯟ ꯂꯥꯎꯔꯨꯕꯒꯤꯗꯃꯛ ꯐꯥꯖꯤꯟꯗꯨꯅ ꯊꯝꯈꯤꯕꯅꯤ ꯍꯥꯏꯔꯤ꯫ ꯏꯟꯗꯤꯌꯥꯒꯤ ꯃꯣꯇꯣꯔ ꯚꯦꯍꯤꯀꯜ ꯄꯣꯂꯤꯁꯤ ꯅꯣꯔꯊ ꯏꯁꯇ ꯚꯨꯠ ꯊꯣꯛꯄꯒ ꯃꯥꯟꯅꯔꯦ꯫ ꯏꯟꯖꯤꯟ ꯅꯝꯕꯔ ꯑꯃꯁꯨꯡ ꯆꯦꯁꯤꯁ ꯅꯝꯕꯔ ꯆꯞ ꯃꯥꯟꯅꯕ ꯒꯥꯔꯤ 15,849 ꯅꯣꯔꯊ ꯏꯁ ꯁ꯭ꯇꯦꯠꯁꯤꯡꯗ ꯊꯦꯡꯅꯔꯦ꯫ ꯆꯦꯁꯤꯁ ꯅꯝꯕꯔ ꯑꯃꯁꯨꯡ ꯏꯟꯖꯤꯟ ꯅꯝꯕꯔ ꯆꯞ ꯃꯥꯟꯅꯕ ꯒꯥꯔꯤ 16,000 ꯂꯣꯝ ꯑꯋꯥꯡ ꯅꯣꯡꯄꯣꯛ ꯁ꯭ꯇꯦꯠꯁꯤꯡꯒꯤ ꯇꯣꯉꯥꯟ ꯇꯣꯉꯥꯟꯕ ꯃꯐꯝꯁꯤꯡꯗ ꯔꯦꯖꯤꯁꯇꯔ ꯇꯧꯔꯝꯕ ꯊꯦꯡꯅꯔꯦ ꯍꯥꯏꯅ ꯀꯟꯇ꯭ꯔꯣꯂꯔ ꯑꯦꯟ ꯑꯣꯗꯤꯇꯔ ꯖꯦꯅꯦꯔꯦꯜ, CAGꯒꯤ ꯔꯤꯄꯣꯔꯠꯅ ꯐꯣꯡꯗꯣꯛꯂꯤ꯫ CAGꯒꯤ ꯔꯤꯄꯣꯔꯠꯅ ꯍꯥꯏ, ꯃꯅꯤꯄꯨꯔ ꯌꯥꯎꯅ ꯑꯋꯥꯡ ꯅꯣꯡꯄꯣꯛꯀꯤ ꯇꯣꯉꯥꯟ ꯇꯣꯉꯥꯟꯕ ꯁ꯭ꯇꯦꯠꯁꯤꯡꯗ ꯚꯥꯍꯟ ꯗꯥꯇꯥ ꯕꯦꯁꯀꯤ ꯔꯦꯀꯣꯔꯗ ꯆꯦꯛ ꯇꯧꯕꯗ ꯆꯦꯁꯤꯁ ꯑꯃꯁꯨꯡ ꯏꯟꯖꯤꯟ ꯅꯝꯕꯔ ꯆꯞ ꯃꯥꯟꯅꯕ ꯒꯥꯔꯤ 15,849 ꯇꯣꯉꯥꯟ ꯇꯣꯉꯥꯟꯕ ꯁ꯭ꯇꯦꯠꯁꯤꯡꯗ ꯔꯦꯖꯤꯁꯇꯔ ꯇꯧꯔꯝꯕ ꯊꯦꯡꯅꯈꯤ꯫ ꯍꯥꯏꯔꯤꯕ ꯒꯥꯔꯤꯁꯤꯡ ꯑꯗꯨꯒꯤ ꯃꯅꯨꯡꯗ ꯒꯥꯔꯤ 12,112ꯗꯤ ꯅꯣ ꯑꯣꯕꯖꯦꯛꯁꯟ ꯁꯥꯔꯇꯤꯐꯤꯀꯦꯠ ꯌꯥꯎꯗꯅ ꯑꯁꯥꯝꯗ ꯔꯦꯖꯤꯁꯇꯔ ꯇꯧꯔꯝꯕ ꯊꯦꯡꯅꯈꯤ꯫ ꯏꯟꯗꯤꯌꯥꯒꯤ ꯑꯣꯏꯅ ꯒꯥꯔꯤ ꯈꯨꯗꯤꯡꯃꯛ ꯃꯁꯥꯒꯤ ꯇꯣꯞ ꯇꯣꯞꯄ ꯔꯦꯖꯤꯁꯇ꯭ꯔꯦꯁꯟ ꯅꯝꯕꯔ ꯂꯩꯒꯗꯕꯅꯤ꯫ ꯀꯔꯤꯒꯨꯝꯕ ꯃꯤꯑꯣꯏ ꯑꯃꯅ ꯂꯩꯐꯝ ꯍꯣꯡꯕ ꯇꯥꯔꯕꯗꯤ, ꯃꯤꯑꯣꯏ ꯑꯗꯨꯅ ꯂꯩꯔꯝꯂꯤꯕ ꯁ꯭ꯇꯦꯠ ꯑꯗꯨꯗ ꯇꯧꯕ ꯔꯦꯖꯤꯁꯇ꯭ꯔꯦꯁꯟ ꯀꯦꯟꯁꯦꯜ ꯇꯧꯔꯒ ꯅꯧꯅ ꯂꯩꯒꯗꯧꯔꯤꯕ ꯁ꯭ꯇꯦꯠ ꯑꯗꯨꯗ ꯔꯦꯖꯤꯁꯇꯔ ꯇꯧꯒꯗꯕꯅꯤ꯫ ꯗꯤꯁꯇ꯭ꯔꯤꯛ ꯇ꯭ꯔꯥꯟꯁꯄꯣꯔꯠ ꯑꯣꯐꯤꯁꯁꯤꯡꯗ ꯇ꯭ꯔꯥꯟꯁꯄꯣꯔꯠ ꯚꯦꯍꯤꯀꯜ ꯄꯥꯔꯃꯤꯠ ꯄꯤꯕꯗ ꯑꯁꯣꯏꯕ ꯀꯌꯥꯃꯔꯨꯝ ꯊꯦꯡꯅꯔꯛꯈꯤ꯫ ꯀꯨꯝꯖꯥ 2019ꯗꯒꯤ 2024 ꯐꯥꯎꯕꯗ ꯒꯥꯔꯤ 19,369 ꯔꯦꯖꯤꯁꯇꯔ ꯇꯧꯔꯛꯄꯒꯤ ꯃꯅꯨꯡꯗ ꯄꯥꯔꯃꯤꯠ 16,105 ꯄꯤꯔꯝꯕ ꯊꯦꯡꯅꯈꯤ꯫ ꯁ꯭ꯀꯨꯜ ꯕꯁꯁꯤꯡꯗ ꯄꯤꯕ ꯀꯣꯟꯇ꯭ꯔꯦꯛ ꯀꯦꯔꯤꯌꯔꯁ ꯄꯥꯔꯃꯤꯠꯀꯤ ꯃꯇꯥꯡꯗꯁꯨ ꯑꯁꯣꯏꯕ ꯀꯌꯥꯃꯔꯨꯝ ꯂꯩꯔꯝꯕ ꯊꯦꯡꯅꯈꯤ꯫ ꯀꯣꯟꯇ꯭ꯔꯦꯛ ꯀꯦꯔꯤꯌꯔꯁ ꯄꯥꯔꯃꯤꯠ ꯄꯥꯏꯔꯕ ꯒꯥꯔꯤꯁꯤꯡ ꯑꯇꯣꯡꯕ ꯂꯧꯔꯒ ꯃꯐꯝ ꯑꯃꯗꯒꯤ ꯑꯇꯣꯞꯄ ꯃꯐꯝ ꯑꯃꯗ ꯆꯦꯟꯕꯒꯤ ꯃꯍꯨꯠꯇ ꯄꯨꯟꯅ ꯋꯥꯏꯕ ꯌꯥꯏ꯫ ꯑꯁꯥꯝꯒꯤ ꯑꯣꯏꯅ ꯗꯤꯁꯇ꯭ꯔꯤꯛ ꯅꯤꯄꯥꯜꯗ ꯁ꯭ꯀꯨꯜ ꯕꯁꯁꯤꯡꯗ ꯑꯦꯖꯨꯀꯦꯁꯅꯦꯜ ꯏꯟꯁꯇꯤꯇ꯭ꯌꯨꯁꯟ ꯕꯁ ꯄꯥꯔꯃꯤꯠ ꯄꯤꯕꯒꯤ ꯃꯍꯨꯠꯇ ꯀꯟꯇ꯭ꯔꯦꯛ ꯀꯦꯔꯤꯌꯔꯁ ꯄꯥꯔꯃꯤꯠ ꯑꯣꯏꯅ ꯄꯤꯔꯝꯕ ꯊꯦꯡꯅꯈꯤ꯫ ꯃꯊꯧ ꯇꯥꯕ ꯐꯤꯠꯅꯦꯁ ꯇꯦꯁꯅꯆꯤꯡꯕ ꯑꯃꯠꯇ ꯇꯧꯗꯅ ꯄꯥꯔꯃꯤꯠ ꯄꯤꯔꯝꯕꯅꯤ ꯍꯥꯏꯔꯤ꯫ ꯔꯤꯄꯣꯔꯠ ꯑꯁꯤꯅ ꯃꯈꯥ ꯇꯥꯅ ꯍꯥꯏ, ꯑꯋꯥꯡ ꯅꯣꯡꯄꯣꯛꯀꯤ ꯁ꯭ꯇꯦꯠ ꯈꯔꯗ ꯂꯩꯉꯥꯛꯀꯤ ꯇ꯭ꯔꯥꯟꯁꯄꯣꯔꯠ ꯗꯤꯄꯥꯔꯠꯃꯦꯟꯠꯅ ꯆꯂꯥꯏꯕ ꯒꯥꯔꯤ ꯃꯁꯤꯡꯗꯒꯤ ꯂꯅꯥꯏ ꯃꯤꯑꯣꯏꯁꯤꯡꯅ ꯆꯂꯥꯏꯕ ꯒꯥꯔꯤꯅ ꯃꯁꯤꯡ ꯀꯥ ꯍꯦꯟꯅ ꯋꯥꯡꯈꯠꯂꯛꯄ ꯊꯦꯡꯅꯔꯦ꯫ ꯀꯃꯔꯁꯤꯌꯦꯜ ꯚꯦꯍꯤꯀꯜ 1,29,000ꯒꯤ ꯃꯅꯨꯡꯗ 29,560ꯅ ꯃꯣꯇꯣꯔ ꯚꯦꯍꯤꯀꯜ ꯇꯦꯛꯁ ꯊꯤꯗꯕ ꯃꯔꯝꯅ ꯀꯨꯝꯖꯥ 2024ꯒꯤ ꯃꯥꯔꯆ ꯐꯥꯎꯕꯗ ꯂꯨꯄꯥ ꯀ꯭ꯔꯣꯔ 61ꯒ ꯂꯥꯈ 28ꯒꯤ ꯇꯦꯛꯁ ꯇꯣꯜꯂꯦ꯫ ꯑꯈꯟꯅꯕ ꯗꯤꯁꯇ꯭ꯔꯤꯛ ꯅꯤꯄꯥꯟꯗ ꯒꯥꯔꯤ 1,51,000ꯗꯒꯤ ꯃꯣꯇꯣꯔ ꯚꯦꯍꯤꯀꯜ ꯇꯦꯛꯁ ꯈꯣꯝꯒꯠꯇꯕꯅ ꯂꯩꯉꯥꯛꯀꯤ ꯁꯦꯟꯒꯥꯎꯗ ꯀꯥꯔꯛꯀꯗꯕ ꯂꯨꯄꯥ ꯀ꯭ꯔꯣꯔ 3ꯒ ꯂꯥꯈ 79 ꯑꯔꯦꯝꯕꯗ ꯃꯥꯡꯍꯜꯂꯦ ꯍꯥꯏꯔꯤ꯫ ꯃꯊꯪ ꯆꯍꯤꯗ ꯅꯣꯅꯦꯗ ꯔꯦꯜ ꯂꯝꯕꯤ ꯌꯧꯔꯛꯀꯅꯤ꯫ 2028ꯗ ꯏꯝꯐꯥꯜ ꯌꯧꯔꯛꯂꯒꯅꯤ꯫ ꯀꯨꯝꯖꯥ 2028ꯗꯒꯤ ꯃꯅꯤꯄꯨꯔꯒꯤ ꯀꯣꯅꯨꯡ ꯏꯝꯐꯥꯜꯁꯨ ꯏꯟꯗꯤꯌꯥꯒꯤ ꯔꯦꯜꯋꯦ ꯃꯦꯞꯇ ꯌꯥꯎꯔꯒꯅꯤ꯫ ꯍꯤꯔꯝ ꯑꯁꯤꯒ ꯃꯔꯤ ꯂꯩꯅꯅ ꯅꯣꯔꯊ ꯏꯁ꯭ꯠ ꯐ꯭ꯔꯟꯇꯤꯌꯔ ꯔꯦꯜꯋꯦꯅ ꯔꯦꯜ ꯂꯝꯕꯤ ꯁꯦꯝꯕꯒꯤ ꯊꯕꯛ ꯈꯣꯡꯖꯦꯜ ꯌꯥꯡꯅ ꯄꯥꯏꯈꯠꯂꯤ꯫ ꯅꯣꯔꯊ ꯏꯁ꯭ꯠ ꯔꯦꯜꯋꯦꯒꯤ ꯆꯤꯐ ꯑꯦꯗꯃꯤꯅꯤꯁꯇ꯭ꯔꯦꯇꯤꯚ ꯑꯣꯐꯤꯁꯔ ꯀꯟꯁꯇ꯭ꯔꯛꯁꯟ ꯕꯤꯕꯦꯛ ꯁꯛꯁꯦꯅꯥꯅ ꯐꯣꯡꯗꯣꯛꯈꯤꯕꯒꯤ ꯃꯇꯨꯡ ꯏꯟꯅ, ꯀꯨꯝꯖꯥ 2028ꯗꯗꯤ ꯖꯤꯔꯤꯕꯥꯝꯗꯒꯤ ꯏꯝꯐꯥꯜ ꯐꯥꯎꯕ ꯔꯦꯜ ꯂꯝꯕꯤ ꯁꯦꯝꯕꯒꯤ ꯊꯕꯛ ꯃꯄꯨꯡ ꯐꯥꯅ ꯂꯣꯏꯁꯤꯟꯗꯨꯅ ꯏꯝꯐꯥꯜꯁꯨ ꯏꯟꯗꯤꯌꯥꯒꯤ ꯔꯦꯜꯋꯦ ꯃꯦꯞꯇ ꯌꯥꯎꯍꯟꯕ ꯉꯝꯂꯒꯅꯤ꯫ ꯏꯝꯐꯥꯜ ꯌꯧꯅ ꯔꯦꯜ ꯂꯝꯕꯤ ꯁꯦꯝꯕꯒꯤ ꯊꯕꯛ ꯀꯟꯅ ꯄꯥꯏꯈꯠꯄꯒ ꯂꯣꯏꯅꯅ ꯄꯥꯟꯗꯝ ꯐꯪꯅꯅꯕ ꯍꯣꯠꯅꯔꯤ꯫ ꯖꯤꯔꯤꯕꯥꯝꯗꯒꯤ ꯏꯝꯐꯥꯜ ꯐꯥꯎꯕ ꯔꯦꯜ ꯂꯝꯕꯤ ꯁꯦꯝꯕ ꯂꯣꯏꯔꯕꯗꯤ ꯃꯅꯤꯄꯨꯔꯒꯤ ꯃꯤꯌꯥꯝꯅ ꯆꯠꯊꯣꯛ ꯆꯠꯁꯤꯟ ꯇꯧꯕ ꯑꯃꯁꯨꯡ ꯁ꯭ꯇꯦꯠ ꯑꯁꯤꯗ ꯄꯣꯠ ꯆꯩ ꯄꯨꯁꯤꯜꯂꯛꯄꯗ ꯆꯥꯎꯅ ꯈꯨꯗꯣꯡ ꯆꯥꯍꯟꯕꯒ ꯂꯣꯏꯅꯅ ꯁꯦꯟꯃꯤꯠꯂꯣꯟꯁꯨ ꯐꯒꯠꯍꯟꯕ ꯉꯝꯂꯒꯅꯤ꯫ ꯍꯧꯖꯤꯛꯃꯛꯀꯤ ꯑꯣꯏꯅ ꯃꯅꯤꯄꯨꯔꯗ ꯔꯦꯜ ꯂꯝꯕꯤ ꯁꯦꯝꯕꯒꯤ ꯊꯕꯛ ꯑꯁꯤ ꯅꯣꯅꯦ ꯗꯤꯁꯇ꯭ꯔꯤꯛꯀꯤ ꯈꯣꯡꯁꯥꯡ ꯐꯥꯎꯕ ꯃꯄꯨꯡ ꯐꯥꯅ ꯂꯣꯏꯁꯤꯜꯂꯦ꯫ ꯆꯍꯤ ꯑꯁꯤꯒꯤ ꯑꯦꯄ꯭ꯔꯤꯜ ꯅꯠꯇ꯭ꯔꯒ ꯃꯦ ꯊꯥ ꯐꯥꯎꯕꯒꯤ ꯃꯅꯨꯡꯗ ꯈꯣꯡꯁꯥꯡꯗꯒꯤ ꯑꯋꯥꯡꯈꯨꯜ ꯐꯥꯎꯕ ꯔꯦꯜ ꯂꯝꯕꯤ ꯁꯦꯝꯕꯒꯤ ꯊꯕꯛ ꯂꯣꯏꯁꯤꯟꯅꯕ ꯄꯥꯟꯗꯝ ꯊꯝꯂꯦ ꯍꯥꯏꯅ ꯐꯣꯡꯗꯣꯛꯈꯤ꯫ ꯄꯟꯕ ꯌꯥꯕꯗꯤ, ꯕꯩꯔꯥꯕꯤ ꯁꯩꯔꯥꯝ ꯔꯦꯜ ꯄ꯭ꯔꯣꯖꯦꯛ ꯃꯄꯨꯡ ꯐꯥꯅ ꯂꯣꯏꯁꯤꯟꯈꯤꯕꯒ ꯂꯣꯏꯅꯅ ꯑꯥꯏꯖꯣꯜꯗꯒꯤ ꯇ꯭ꯔꯦꯟ ꯁꯔꯚꯤꯁ ꯇꯧꯕ ꯍꯧꯈ꯭ꯔꯕꯅꯤ꯫ ꯀꯤꯂꯣꯃꯤꯇꯔ 110.625 ꯁꯥꯡꯕ ꯖꯤꯔꯤꯕꯥꯝꯗꯒꯤ ꯏꯝꯐꯥꯜ ꯐꯥꯎꯕꯒꯤ ꯔꯦꯜ ꯂꯝꯕꯤ ꯁꯦꯝꯕꯒꯤ ꯊꯕꯛꯁꯨ ꯑꯊꯨꯕ ꯃꯇꯝꯗ ꯂꯣꯏꯁꯤꯟꯅꯕ ꯄꯥꯟꯗꯝ ꯊꯝꯂꯤ꯫ ꯄ꯭ꯔꯣꯖꯦꯛ ꯑꯁꯤ ꯄꯥꯏꯈꯠꯄꯗ ꯆꯪꯕ ꯑꯄꯨꯟꯕ ꯁꯦꯟꯐꯝ ꯂꯨꯄꯥ ꯀ꯭ꯔꯣꯔ 14,322ꯅꯤ꯫ ꯔꯦꯜ ꯂꯝꯕꯤ ꯑꯁꯤꯒꯤ ꯄꯔꯤꯡꯗ ꯇꯅꯦꯜ 52, ꯃꯦꯖꯔ ꯕ꯭ꯔꯤꯖ 11 ꯑꯃꯁꯨꯡ ꯃꯥꯏꯅꯔ ꯕ꯭ꯔꯤꯖ 129 ꯂꯩ꯫ ꯀꯤꯂꯣꯃꯤꯇꯔ 55.36 ꯁꯥꯡꯕ ꯖꯤꯔꯤꯕꯥꯝꯗꯒꯤ ꯈꯣꯡꯁꯥꯡ ꯐꯥꯎꯕꯒꯤ ꯁꯔꯨꯛꯇ ꯇ꯭ꯔꯦꯟ ꯁꯔꯚꯤꯁ ꯇꯧꯕ ꯍꯧꯈꯤꯕꯒ ꯂꯣꯏꯅꯅ ꯆꯍꯤ ꯑꯁꯤꯒꯤ ꯃꯥꯔꯆ ꯊꯥ ꯐꯥꯎꯕꯗ ꯈꯣꯡꯁꯥꯡꯗꯒꯤ ꯑꯋꯥꯡꯈꯨꯜ ꯐꯥꯎꯕꯗ ꯔꯦꯜ ꯂꯝꯕꯤ ꯁꯦꯝꯕ ꯂꯣꯏꯁꯤꯟꯒꯗꯧꯔꯤ꯫ ꯀꯤꯂꯣꯃꯤꯇꯔ 9.15 ꯁꯥꯡꯕ ꯑꯋꯥꯡꯈꯨꯜꯗꯒꯤ ꯅꯣꯅꯦ ꯐꯥꯎꯕ ꯑꯃꯁꯨꯡ ꯀꯨꯝꯖꯥ 2028ꯒꯤ ꯃꯥꯔꯆꯇꯅ ꯀꯤꯂꯣꯃꯤꯇꯔ 37.02 ꯁꯥꯡꯕ ꯅꯣꯅꯦꯗꯒꯤ ꯏꯝꯐꯥꯜ ꯐꯥꯎꯕ ꯔꯦꯜ ꯂꯝꯕꯤ ꯁꯦꯝꯕ ꯂꯣꯏꯁꯤꯟꯅꯅꯕ ꯄꯥꯟꯗꯝ ꯊꯝꯂꯤ꯫ ꯔꯦꯜ ꯂꯝꯕꯤ ꯑꯁꯤ ꯁꯦꯝꯕ ꯂꯣꯏꯁꯤꯜꯂꯕꯗꯤ ꯁ꯭ꯇꯦꯠ ꯑꯁꯤꯗ ꯄꯨꯊꯣꯛꯄ ꯄꯣꯠꯂꯝ ꯀꯌꯥ ꯇꯣꯉꯥꯟ ꯇꯣꯉꯥꯟꯕ ꯁ꯭ꯇꯦꯠꯁꯤꯡꯗ ꯄꯨꯊꯣꯛ ꯄꯨꯁꯤꯟ ꯇꯧꯕꯗ ꯈꯨꯗꯣꯡ ꯆꯥꯍꯜꯂꯒꯅꯤ꯫ ꯇꯨꯔꯤꯖꯝ ꯁꯦꯛꯇꯔ ꯆꯥꯎꯈꯠꯍꯟꯕꯒ ꯂꯣꯏꯅꯅ ꯁ꯭ꯇꯦꯠꯀꯤ ꯁꯦꯟꯃꯤꯠꯂꯣꯟꯁꯨ ꯐꯒꯠꯍꯜꯂꯒꯅꯤ꯫ ꯆꯤꯡ ꯂꯝꯕꯤ ꯑꯣꯏꯕꯅ ꯃꯔꯝ ꯑꯣꯏꯔꯒ ꯔꯦꯜ ꯂꯝꯕꯤ ꯑꯁꯤ ꯁꯦꯝꯒꯠꯄꯒꯤ ꯊꯕꯛ ꯄꯥꯏꯕꯗ ꯅꯣꯔꯊ ꯏꯁ꯭ꯠ ꯐ꯭ꯔꯟꯇꯤꯌꯔ ꯔꯦꯜꯋꯦꯅ ꯈꯨꯗꯣꯡ ꯆꯥꯗꯕ ꯃꯥꯌꯣꯛꯅꯗꯨꯅ ꯂꯥꯛꯈꯤ꯫ ꯋꯥꯔ ꯃꯃꯥꯡꯒꯤ ꯍꯤꯗ ꯄ꯭ꯔꯦꯛꯇꯤꯁ ꯇꯧꯔꯒ ꯅꯦꯁꯅꯦꯜ ꯔꯦꯀꯣꯔꯗ ꯊꯝꯕꯗ ꯉꯛꯅꯔꯦ꯫ ꯃꯇꯝꯒ ꯆꯨꯅꯗꯕꯒꯤ ꯃꯊꯛꯇ ꯑꯐꯣꯠꯄ ꯍꯤ ꯊꯧꯗꯨꯅ ꯄ꯭ꯔꯦꯛꯇꯤꯁ ꯇꯧꯔꯕꯁꯨ ꯅꯦꯁꯅꯦꯜ ꯆꯦꯝꯄꯤꯌꯟꯁꯤꯞꯇ ꯑꯃꯨꯛꯇ ꯊꯧꯗ꯭ꯔꯤꯕ ꯍꯤ ꯊꯧꯗꯨꯅ ꯃꯅꯤꯄꯨꯔꯒꯤ canoe and kayaking age group ꯑꯦꯊꯂꯦꯠꯁꯤꯡꯅ sub junior ꯑꯃꯁꯨꯡ ꯖꯨꯅꯤꯌꯔꯒꯤ ꯏꯚꯦꯟꯠ ꯈꯔꯗ ꯕꯦꯁ꯭ꯠ ꯇꯥꯏꯃꯤꯡ ꯄꯤꯗꯨꯅ ꯅꯦꯁꯅꯦꯜ ꯔꯦꯀꯣꯔꯗ ꯊꯝꯕꯗ ꯑꯉꯛꯄ ꯐꯥꯎꯅꯔꯤ꯫ ꯃꯁꯥꯟꯅ ꯑꯁꯤꯒꯤ ꯑꯣꯏꯅ ꯁ꯭ꯇꯦꯠ ꯑꯁꯤꯗ ꯍꯧꯖꯤꯛ ꯁꯤꯖꯤꯟꯅꯔꯤꯕ ꯏꯀ꯭ꯋꯤꯞꯃꯦꯟꯠꯁꯤꯡ ꯑꯇꯣꯞꯄ ꯁ꯭ꯇꯦꯠꯁꯤꯡꯗꯗꯤ ꯍꯨꯟꯗꯣꯛꯇꯨꯅ ꯊꯝꯅꯔꯕꯅꯤ꯫ ꯅꯦꯂꯣ ꯕꯣꯠꯀꯤ ꯏꯔꯥ ꯑꯁꯤꯗꯗꯤ ꯑꯩꯈꯣꯏꯒꯤ ꯑꯣꯏꯅꯗꯤ ꯅꯣꯔꯃꯦꯜ ꯐꯥꯏꯕꯔꯅ ꯁꯥꯕ ꯕꯣꯠꯇ ꯁꯥꯟꯅꯔꯤ꯫ ꯃꯁꯤꯁꯨ ꯗꯦꯀꯦꯗ ꯍꯦꯜꯂꯕꯅ ꯊꯧꯔꯤꯉꯩꯗ ꯏꯁꯤꯡ ꯌꯨꯔꯛꯇꯨꯅ ꯌꯥꯅ ꯌꯥꯅꯕ ꯐꯣꯠꯇꯨꯅ ꯁꯤꯖꯤꯟꯅꯔꯤ꯫ ꯍꯤ ꯐꯣꯠꯄ ꯀꯪꯕ ꯉꯥꯏꯕꯗ ꯅꯨꯃꯤꯠ ꯈꯔꯅꯤ ꯁꯥꯟꯅꯕ ꯂꯦꯞꯄ ꯐꯥꯎꯕ ꯌꯥꯎꯔꯤ꯫ ꯀꯪꯂꯥꯄꯥꯠ ꯑꯃꯁꯨꯡ ꯇꯥꯛꯃꯨꯅ ꯃꯁꯥꯟꯅ ꯑꯁꯤꯒꯤ ꯁꯥꯟꯅꯐꯝ ꯑꯣꯏꯔꯤ꯫ ꯑꯗꯨꯕꯨ ꯑꯩꯈꯣꯏꯅ ꯁꯤꯖꯤꯟꯅꯔꯤꯕ ꯍꯤꯁꯤꯡ ꯑꯁꯤ ꯍꯧꯈꯤꯕ 2013ꯗ ꯃꯅꯤꯄꯨꯔꯅ ꯌꯨꯝꯕꯨ ꯑꯣꯏꯗꯨꯅ ꯀꯣꯝꯂꯥꯈꯣꯡꯗ ꯄꯥꯡꯊꯣꯛꯈꯤꯕ ꯅꯦꯁꯅꯦꯜ ꯆꯦꯝꯄꯤꯌꯟꯁꯤꯞꯇ ꯂꯩꯈꯤꯕ ꯍꯤꯁꯤꯡꯅꯤ꯫ ꯍꯤꯗ ꯅꯠꯇꯅ ꯁꯥꯟꯅꯐꯝ ꯑꯃꯁꯨꯡ ꯑꯇꯩ ꯑꯇꯣꯞꯄ ꯄꯣꯠꯂꯝꯁꯤꯡ ꯃꯄꯥꯟꯒ ꯌꯦꯡꯅꯕꯗ ꯀꯥ ꯍꯦꯟꯅ ꯁꯣꯠꯊꯕ ꯑꯣꯏꯔꯤ꯫ ꯑꯉꯥꯡ ꯈꯔꯗꯤ ꯄꯦꯗꯜꯒꯤ ꯃꯍꯨꯠꯇ ꯋꯥꯈꯣꯛ ꯄꯥꯏꯗꯨꯅ ꯁꯥꯟꯅꯕ ꯌꯥꯎꯔꯤ꯫ ꯀꯪꯂꯥꯄꯥꯠꯇ ꯃꯤꯇꯔ 1000 ꯇ꯭ꯔꯦꯛ ꯁꯨꯗꯕꯅ ꯀꯝꯄꯤꯇꯤꯁꯟ ꯅꯛꯁꯤꯜꯂꯛꯄ ꯃꯇꯝꯗ ꯃꯄꯥꯟꯒꯤ ꯚꯦꯅ꯭ꯌꯨꯒ ꯆꯥꯟꯅꯅꯕ ꯍꯥꯏꯗꯨꯅ ꯃꯁꯥꯅ ꯁꯦꯜ ꯄꯨꯊꯣꯛꯂꯒ ꯇꯥꯛꯃꯨꯗ ꯔꯦꯁꯤꯗꯦꯟꯁꯤꯌꯦꯜ ꯀꯦꯝꯞ ꯄꯥꯡꯊꯣꯛꯅꯔꯤ꯫ ꯑꯋꯥꯠꯄ ꯀꯌꯥ ꯑꯁꯤꯒꯤ ꯃꯊꯛꯇ ꯑꯃꯨꯛ ꯑꯦꯁꯣꯁꯤꯌꯦꯁꯟ ꯑꯅꯤ ꯊꯣꯛꯄꯅ ꯍꯦꯟꯅ ꯄꯣꯠꯂꯨꯝ ꯑꯣꯏꯗꯨꯅ ꯂꯩꯉꯥꯛꯇꯒꯤ ꯂꯥꯛꯀꯗꯕ ꯃꯇꯦꯡ ꯈꯔ ꯑꯗꯨꯁꯨ ꯐꯪꯗꯅ ꯂꯩꯕ ꯃꯔꯝꯅ ꯅꯦꯁꯅꯦꯜ ꯆꯠꯄꯗ ꯃꯁꯥ ꯃꯁꯥꯅ ꯁꯦꯜ ꯄꯨꯊꯣꯛꯅꯕꯅ ꯃꯁꯥꯟꯅ ꯑꯁꯤꯗꯒꯤ ꯑꯉꯥꯡꯁꯤꯡ ꯂꯥꯞꯊꯣꯛꯈꯤꯒꯗ꯭ꯔꯥ ꯍꯥꯏꯕꯒꯤ ꯑꯀꯤꯕ ꯐꯥꯎꯔꯤ꯫ ꯀꯪꯂꯥꯄꯥꯠꯇ ꯑꯉꯥꯡꯁꯤꯡꯕꯨ ꯇꯥꯛꯄꯤ ꯇꯝꯕꯤꯔꯤꯕ NIS coach RK ꯁꯅꯥꯖꯥꯎꯕꯤꯅ ꯍꯥꯏ, ꯑꯩꯈꯣꯏꯅ ꯊꯧꯔꯤꯕ ꯍꯤ ꯑꯁꯤ ꯑꯇꯣꯞꯄ ꯁ꯭ꯇꯦꯠꯇꯗꯤ ꯂꯪꯊꯣꯛꯂꯒ ꯊꯝꯅꯔꯕꯅꯤ, ꯑꯗꯨꯕꯨ ꯁꯥꯟꯅꯗꯕ ꯌꯥꯗꯕꯅ ꯉꯝꯅꯅꯕ ꯐꯣꯠꯂꯒ ꯊꯧꯕꯅꯤ꯫ ꯅꯦꯁꯅꯦꯜꯗ ꯊꯧꯔꯤꯕ ꯍꯤ ꯑꯗꯨꯒ ꯑꯗꯨꯛꯀꯤ ꯃꯇꯤꯛ ꯈꯦꯠꯅꯩ꯫ ꯑꯉꯥꯡꯁꯤꯡꯒꯤ ꯊꯋꯥꯏ ꯌꯥꯎꯕ ꯑꯃꯁꯨꯡ ꯍꯣꯠꯅꯕ ꯀꯟꯕꯅ ꯃꯈꯣꯏꯅ ꯑꯃꯨꯛꯇ ꯊꯧꯗ꯭ꯔꯤꯕ ꯍꯤ ꯋꯥꯏꯔꯒ ꯃꯁꯥꯟꯅ ꯑꯁꯤꯒꯤ ꯃꯣꯗꯔꯟ ꯐꯦꯁꯤꯂꯤꯇꯤꯅ ꯌꯣꯝꯂꯕ ꯁ꯭ꯇꯦꯠꯁꯤꯡꯒ ꯆꯥꯡꯗꯝꯅꯕꯗ ꯃꯥꯡꯖꯤꯜ ꯊꯥꯕꯇ ꯅꯠꯇꯅ ꯅꯦꯁꯅꯦꯜ ꯔꯦꯀꯣꯔꯗ ꯊꯝꯕꯗ ꯑꯉꯛꯄ ꯐꯥꯎꯅꯔꯤ ꯑꯃꯁꯨꯡ ꯃꯅꯤꯄꯨꯔꯒꯤ ꯁꯥꯟꯅꯔꯣꯏꯁꯤꯡ ꯈꯪꯕꯤꯕ ꯃꯤꯑꯣꯏ ꯀꯌꯥꯅ ꯄꯨꯛꯅꯤꯡ ꯊꯧꯒꯠꯄꯤ꯫ ꯀꯪꯂꯥꯄꯥꯠꯇ ꯁꯥꯟꯅꯔꯤꯕꯁꯤ ꯍꯧꯖꯤꯛꯀꯤ ꯃꯇꯝꯒꯤ ꯑꯍꯣꯡꯕꯒ ꯌꯦꯡꯅꯕꯗ ꯆꯥꯟꯅꯕ ꯑꯣꯏꯗ꯭ꯔꯦ꯫ ꯑꯗꯨꯕꯨ ꯏꯝꯐꯥꯜꯒꯤ ꯑꯅꯛꯄ ꯃꯐꯝꯒꯤ ꯁꯥꯟꯅꯔꯣꯏꯁꯤꯡꯒꯤ ꯑꯣꯏꯅꯗꯤ ꯃꯁꯤꯅ ꯄ꯭ꯔꯦꯛꯇꯤꯁ ꯇꯧꯐꯝ ꯑꯣꯏꯔꯤ꯫ ꯅꯦꯁꯅꯦꯜ ꯆꯦꯝꯄꯤꯌꯟꯁꯤꯞ ꯅꯛꯁꯤꯜꯂꯛꯂꯕꯗꯤ ꯃꯁꯥꯅ ꯁꯦꯜ ꯄꯨꯊꯣꯛꯅꯔꯒ ꯇꯥꯛꯃꯨꯗ ꯀꯦꯝꯞ ꯇꯧꯏ꯫ ꯇꯥꯛꯃꯨꯗꯗꯤ ꯄꯥꯛ ꯆꯥꯎꯕ ꯑꯃꯁꯨꯡ ꯏꯄꯣꯝ ꯅꯥꯏꯕ ꯇ꯭ꯔꯦꯛ ꯑꯣꯏꯕꯅ ꯀꯝꯄꯤꯇꯤꯁꯟꯒꯤ ꯁꯦꯝ ꯁꯥꯕꯗ ꯑꯉꯥꯡꯁꯤꯡꯅ ꯍꯦꯟꯅ ꯈꯨꯗꯣꯡꯆꯥꯕ ꯑꯣꯏ꯫ ꯃꯍꯥꯛꯅ ꯃꯈꯥ ꯇꯥꯅ ꯍꯥꯏ, ꯑꯦꯁꯣꯁꯤꯌꯦꯁꯟ ꯑꯅꯤ ꯊꯣꯛꯄꯅ ꯑꯉꯥꯡꯁꯤꯡꯗ ꯑꯆꯧꯕ ꯑꯋꯥꯕ ꯑꯣꯏꯍꯜꯂꯤ꯫ ꯂꯥꯏꯔꯕ ꯏꯃꯨꯡꯗꯒꯤ ꯉꯥꯛꯇ ꯑꯣꯏꯕꯅ ꯀꯝꯄꯤꯇꯤꯁꯟ ꯆꯠꯅꯅꯕꯒꯤ ꯁꯦꯜ ꯄꯨꯊꯣꯛꯅꯕ ꯍꯣꯠꯅꯕꯗ ꯁꯥꯟꯅꯕ ꯌꯥꯎꯅꯤꯡꯗꯕꯒꯤ ꯃꯑꯣꯡꯗ ꯂꯩꯔꯤ꯫ ꯂꯩꯉꯥꯛꯇꯒꯤ ꯂꯥꯛꯀꯗꯕ ꯁꯦꯜꯒꯤ ꯃꯇꯦꯡ ꯈꯔ ꯑꯗꯨ ꯐꯪꯅꯕꯒꯤ ꯂꯝꯕꯤ ꯁꯦꯝꯕꯤꯗꯨꯅ ꯍꯧꯔꯛꯂꯤꯕ ꯑꯦꯊꯂꯦꯠꯁꯤꯡꯕꯨ ꯄꯨꯛꯅꯤꯡ ꯊꯧꯒꯠꯄꯤꯌꯨ ꯍꯥꯏꯈꯤ꯫ ꯉꯁꯤꯒꯤ ꯔꯥꯁꯤꯐꯜ, 22nd February 2026꯫ ꯑꯍꯥꯟꯕꯗ ꯃꯦꯁ ꯔꯥꯁꯤꯒꯤ ꯑꯣꯏꯅ ꯈꯨꯗꯣꯡꯆꯥꯕ ꯃꯥꯌꯣꯛꯅꯕ, ꯁꯦꯜ ꯐꯪꯕ, ꯑꯅꯧꯕ ꯄꯣꯠ ꯂꯩꯕ ꯌꯥꯕ ꯅꯨꯃꯤꯠꯅꯤ꯫ ꯃꯇꯝ ꯀꯨꯏꯅꯗꯒꯤ ꯈꯟꯖꯔꯛꯄ ꯃꯥꯏ ꯄꯥꯛꯂꯒꯅꯤ꯫ ꯆꯠꯊꯣꯛ ꯆꯠꯁꯤꯟꯗ ꯀꯥꯟꯅꯕ ꯐꯪꯂꯒꯅꯤ꯫ ꯄꯥꯈꯪ ꯂꯩꯁꯥꯕꯤꯁꯤꯡꯒꯤ ꯑꯣꯏꯅ ꯑꯃꯠꯇ ꯑꯣꯏꯔꯒꯅꯤ꯫ ꯃꯍꯩꯔꯣꯏꯁꯤꯡꯒꯤꯗꯤ ꯂꯧꯁꯤꯡ ꯍꯦꯟꯒꯠꯂꯒꯅꯤ꯫ ꯕ꯭ꯔꯤꯁ, ꯀꯂꯛꯄ ꯃꯤꯍꯧꯕ, ꯁꯥꯒꯩꯅ ꯌꯦꯡꯊꯤꯕ, ꯁꯦꯜ ꯐꯪꯕ ꯆꯠꯄ ꯃꯥꯟꯅꯕ ꯑꯣꯏꯔꯒꯅꯤ꯫ ꯂꯣꯜ ꯃꯥꯟꯅꯗꯕ ꯂꯨꯆꯤꯡꯕꯁꯤꯡꯅꯗꯤ ꯆꯥꯟꯕꯤꯔꯒꯅꯤ꯫ ꯒꯥꯔꯤ ꯇꯞꯅ ꯊꯧꯒꯅꯤ꯫ ꯄꯥꯈꯪ ꯂꯩꯁꯥꯕꯤꯁꯤꯡꯒꯤ ꯑꯣꯏꯅ ꯃꯨꯛꯅꯒꯅꯤ꯫ ꯃꯍꯩꯔꯣꯏꯁꯤꯡꯒꯤꯗꯤ ꯋꯥꯈꯜ ꯆꯪꯂꯣꯏ꯫ ꯃꯤꯊꯨꯟ, ꯊꯕꯛ ꯌꯥꯝꯅ ꯃꯥꯌꯣꯛꯅꯕ, ꯑꯃ ꯅꯠꯇ꯭ꯔꯒ ꯑꯃ ꯈꯟꯕ ꯅꯨꯃꯤꯠꯅꯤ꯫ ꯇꯣꯈꯥꯏ ꯇꯥꯒꯟꯒꯅꯤ꯫ ꯃꯤꯆꯪ ꯁꯣꯟꯊꯕ ꯑꯣꯏꯔꯒꯅꯤ꯫ ꯊꯕꯛ ꯈꯔꯗꯤ ꯄꯥꯡꯊꯣꯛꯂꯒꯅꯤ, ꯆꯔꯥꯡꯅꯒꯅꯤ꯫ ꯄꯥꯈꯪ ꯂꯩꯁꯥꯕꯤꯁꯤꯡꯒꯤ ꯑꯣꯏꯅ ꯂꯧ ꯇꯧꯅꯒꯅꯤ꯫ ꯃꯍꯩꯔꯣꯏꯁꯤꯡꯒꯤꯗꯤ ꯍꯣꯠꯅꯅꯤꯡꯂꯣꯏ꯫ ꯀꯔꯀꯠ, ꯋꯥꯈꯜ ꯆꯔꯥꯡꯅꯕ, ꯇꯧꯐꯝ ꯈꯪꯗꯕ ꯑꯣꯏꯒꯅꯤ꯫ ꯊꯕꯛ ꯈꯔꯗꯤ ꯃꯥꯏ ꯄꯥꯛꯂꯒꯅꯤ꯫ ꯃꯀꯣꯛ ꯑꯣꯏꯕꯁꯤꯡꯅ ꯆꯥꯟꯕꯤꯔꯒꯅꯤ꯫ ꯂꯝꯇꯨ ꯆꯠꯄ, ꯃꯤ ꯇꯤꯟꯅꯕꯗꯤ ꯀꯥꯟꯅꯒꯅꯤ꯫ ꯄꯥꯈꯪ ꯂꯩꯁꯥꯕꯤꯁꯤꯡꯒꯤ ꯑꯣꯏꯅ ꯋꯥꯔꯧꯅꯒꯅꯤ꯫ ꯃꯍꯩꯔꯣꯏꯁꯤꯡꯒꯤꯗꯤ ꯄꯨꯛꯅꯤꯡ ꯆꯪꯂꯣꯏ꯫ ꯁꯤꯡꯍ ꯔꯥꯁꯤꯒꯤ ꯑꯣꯏꯅ ꯆꯥꯎꯈꯠꯄ ꯐꯒꯠꯄ, ꯊꯧꯔꯝ ꯈꯔ ꯃꯥꯏ ꯄꯥꯛꯄ, ꯃꯤꯡꯆꯠ ꯍꯦꯟꯒꯠꯄ, ꯁꯤꯡꯊꯥꯕꯤꯕꯗ ꯌꯥꯎꯕ, ꯄꯣꯠ ꯂꯩꯕ ꯌꯥꯕ ꯅꯨꯃꯤꯠꯅꯤ꯫ ꯏꯃꯨꯡꯗ ꯁꯥꯟꯇꯤ ꯂꯩꯒꯅꯤ꯫ ꯄꯥꯈꯪ ꯂꯩꯁꯥꯕꯤꯁꯤꯡꯒꯤ ꯑꯣꯏꯅ ꯅꯨꯡꯁꯤꯅꯒꯅꯤ꯫ ꯃꯍꯩꯔꯣꯏꯁꯤꯡꯒꯤꯗꯤ ꯂꯧꯁꯤꯡ ꯆꯥꯎꯈꯠꯂꯒꯅꯤ꯫ ꯀꯟꯌꯥ ꯔꯥꯁꯤꯒꯤ ꯑꯣꯏꯅ ꯑꯁꯥꯎꯕ ꯈꯠꯅꯅꯤꯡꯕ ꯂꯣꯏꯅꯔꯒꯅꯤ꯫ ꯆꯪꯖꯔꯛꯄ ꯀꯟꯈꯠꯂꯨꯒꯅꯨ꯫ ꯒꯥꯔꯤ ꯇꯞꯅ ꯊꯧꯒꯅꯤ꯫ ꯁꯦꯜ ꯆꯠꯅꯅꯕ ꯃꯔꯝ ꯍꯦꯜꯂꯒꯅꯤ꯫ ꯏꯃꯨꯡꯗ ꯆꯔꯥꯡꯅꯒꯅꯤ꯫ ꯄꯥꯈꯪ ꯂꯩꯁꯥꯕꯤꯁꯤꯡꯒꯤ ꯑꯣꯏꯅ ꯃꯣꯠ ꯈꯦꯠꯅꯒꯅꯤ꯫ ꯃꯍꯩꯔꯣꯏꯁꯤꯡꯒꯤ ꯑꯣꯏꯅ ꯋꯥꯈꯜ ꯐꯛꯆꯤꯟꯒꯅꯤ꯫ ꯇꯨꯂꯥ ꯔꯥꯁꯤꯒꯤ ꯑꯣꯏꯅ ꯍꯩꯁꯤꯡꯅ ꯆꯦꯛꯁꯤꯟꯅ ꯍꯣꯠꯅꯖꯒꯅꯤ꯫ ꯇꯣꯈꯥꯏ ꯇꯥꯒꯟꯕ, ꯑꯔꯥꯟꯕ ꯇꯥꯕ, ꯃꯤꯋꯥ ꯃꯤꯁꯥ ꯇꯥꯕ ꯑꯣꯏꯔꯒꯅꯤ꯫ ꯊꯕꯛ ꯃꯆꯥ ꯃꯆꯥꯗꯤ ꯄꯥꯡꯊꯣꯛꯂꯒꯅꯤ꯫ ꯄꯥꯈꯪ ꯂꯩꯁꯥꯕꯤꯁꯤꯡꯒꯤ ꯑꯣꯏꯅ ꯂꯧ ꯇꯧꯅꯒꯅꯤ꯫ ꯃꯍꯩꯔꯣꯏꯁꯤꯡꯒꯤꯗꯤ ꯋꯥꯈꯜ ꯆꯔꯥꯡꯅꯒꯅꯤ꯫ ꯕ꯭ꯔꯤꯁꯤꯛ ꯔꯥꯁꯤꯒꯤ ꯑꯣꯏꯅ ꯈꯨꯗꯣꯡꯆꯥꯕ ꯊꯦꯡꯅꯕ, ꯃꯤꯡꯆꯠ ꯍꯦꯟꯒꯠꯄ, ꯁꯥꯒꯩꯅ ꯆꯥꯟꯕꯤꯕ ꯑꯣꯏꯔꯒꯅꯤ꯫ ꯂꯣꯜ ꯃꯥꯟꯅꯗꯕ ꯂꯨꯆꯤꯡꯕꯁꯤꯡꯅ ꯅꯨꯡꯁꯤꯕꯤꯔꯒꯅꯤ꯫ ꯊꯕꯛ ꯈꯔꯗꯤ ꯃꯥꯏ ꯄꯥꯛꯂꯒꯅꯤ꯫ ꯄꯥꯈꯪ ꯂꯩꯁꯥꯕꯤꯁꯤꯡꯒꯤ ꯑꯣꯏꯅ ꯋꯥꯈꯜ ꯆꯥꯟꯅꯒꯅꯤ꯫ ꯃꯍꯩꯔꯣꯏꯁꯤꯡꯒꯤꯗꯤ ꯍꯣꯠꯅꯅꯤꯡꯒꯅꯤ꯫ ꯙꯅꯨ, ꯄꯥꯡꯊꯣꯛꯅꯤꯡꯕ ꯄꯥꯡꯊꯣꯛꯄ, ꯃꯔꯨꯞ ꯃꯐꯝ ꯄꯥꯛ ꯆꯥꯎꯈꯠꯄ, ꯃꯤꯊꯣꯏ ꯃꯤꯍꯦꯟꯕ, ꯁꯤꯡꯊꯥꯕꯤꯕꯗ ꯌꯥꯎꯕ, ꯂꯝꯇꯨ ꯆꯠꯄ ꯃꯤ ꯇꯤꯟꯅꯕ ꯀꯥꯟꯅꯕ ꯐꯪꯂꯒꯅꯤ꯫ ꯄꯥꯈꯪ ꯂꯩꯁꯥꯕꯤꯁꯤꯡꯒꯤ ꯑꯣꯏꯅ ꯅꯨꯡꯁꯤꯅꯒꯅꯤ, ꯃꯍꯩꯔꯣꯏꯁꯤꯡꯒꯤ ꯑꯣꯏꯅ ꯂꯧꯁꯤꯡ ꯍꯦꯟꯒꯠꯂꯒꯅꯤ꯫ ꯃꯀꯔ, ꯆꯔꯛ ꯆꯍꯤꯡ ꯅꯥꯏꯕ ꯃꯔꯛꯇ ꯊꯧꯔꯝꯗꯤ ꯄꯥꯡꯊꯣꯛꯂꯒꯅꯤ꯫ ꯌꯦꯠꯁꯤꯟꯕ ꯀꯜꯂꯛꯄ ꯍꯦꯟꯒꯠꯄ ꯑꯣꯏꯔꯒꯅꯤ꯫ ꯆꯠꯊꯣꯛ ꯆꯠꯁꯤꯟꯗ ꯍꯩꯁꯤꯡꯒꯅꯤ꯫ ꯏꯃꯨꯡꯗ ꯆꯔꯥꯡꯅꯒꯅꯤ꯫ ꯄꯥꯈꯪ ꯂꯩꯁꯥꯕꯤꯁꯤꯡꯒꯤ ꯑꯣꯏꯅ ꯃꯨꯛꯅꯒꯅꯤ꯫ ꯃꯍꯩꯔꯣꯏꯁꯤꯡꯒꯤꯗꯤ ꯋꯥꯈꯜ ꯆꯪꯂꯣꯏ꯫ ꯀꯨꯝꯚ, ꯍꯩꯁꯤꯡꯅ ꯆꯦꯛꯁꯤꯟꯅ ꯍꯣꯠꯅꯖꯒꯅꯤ꯫ ꯊꯕꯛ ꯈꯔ ꯃꯥꯏ ꯄꯥꯛꯂꯒꯅꯤ꯫ ꯃꯀꯣꯛ ꯑꯣꯏꯕꯁꯤꯡꯅ ꯅꯨꯡꯁꯤꯕꯤꯕ, ꯁꯥꯒꯩꯅ ꯌꯦꯡꯊꯤꯕ ꯅꯨꯃꯤꯠꯅꯤ꯫ ꯄꯥꯈꯪ ꯂꯩꯁꯥꯕꯤꯁꯤꯡꯒꯤ ꯑꯣꯏꯅ ꯋꯥꯔꯧꯅꯒꯅꯤ꯫ ꯃꯍꯩꯔꯣꯏꯁꯤꯡꯒꯤꯗꯤ ꯕꯨꯙꯤ ꯐꯛꯆꯤꯟꯒꯅꯤ꯫ ꯑꯔꯣꯏꯕꯗ ꯃꯤꯅꯥ ꯔꯥꯁꯤꯒꯤ ꯑꯣꯏꯅ ꯆꯥꯎꯈꯠꯄ ꯐꯒꯠꯄ ꯊꯧꯔꯝ ꯄꯥꯡꯊꯣꯛꯄ, ꯃꯤꯡꯆꯠ ꯍꯦꯟꯒꯠꯄ, ꯃꯤꯌꯥꯝꯅ ꯁꯛ ꯈꯪꯕꯤꯕ, ꯆꯥꯡ ꯌꯦꯡꯅꯕꯗ ꯃꯥꯏ ꯄꯥꯛꯆꯕ, ꯁꯥꯟꯇꯤ ꯂꯩꯕ ꯅꯨꯃꯤꯠꯅꯤ꯫ ꯄꯥꯈꯪ ꯂꯩꯁꯥꯕꯤꯁꯤꯡꯒꯤ ꯑꯣꯏꯅ ꯃꯣꯠ ꯆꯥꯅꯒꯅꯤ, ꯃꯍꯩꯔꯣꯏꯁꯤꯡꯒꯤꯗꯤ ꯍꯣꯠꯅꯅꯤꯡꯒꯅꯤ꯫